ꯑꯩꯈꯣꯏ ꯍꯧꯖꯤꯛ ꯄꯥꯎꯕꯤꯗꯦꯛꯀꯤ ꯍꯥꯏ ꯁ꯭ꯀꯨꯜꯁꯦ ꯉꯁꯤꯁꯦ ꯑꯩꯈꯣꯏ ꯃꯌꯥꯝꯅ ꯉꯁꯥꯏ ꯁ꯭ꯀꯨꯜꯁꯤꯗ ꯇꯣꯏꯂꯦꯠꯇ ꯀꯩꯗ ꯊꯨꯒꯥꯏꯔꯝꯕ ꯈꯣꯠꯄ ꯑꯃ ꯑꯃ ꯇꯧꯕꯗꯣ ꯃꯌꯥꯝꯗꯣ ꯑꯩꯅ ꯀꯩꯅꯣꯝꯇ ꯊꯝꯖꯅꯤꯡꯉꯤ꯫ ꯑꯩꯈꯣꯏ ꯂꯩꯔꯤꯕ ꯂꯩꯀꯥꯏꯁꯤꯒꯤ ꯁ꯭ꯀꯨꯜꯁꯤꯒꯤ ꯁꯥꯇ꯭ꯔꯁꯤꯡꯁꯤ ꯍꯥꯟꯅꯗꯒꯤꯗꯤ ꯍꯧꯖꯤꯛꯅ ꯍꯦꯟꯅ ꯃꯁꯤꯡ ꯌꯥꯝꯈꯠꯂꯛꯑꯝꯃꯅꯤ ꯈꯜꯂꯤ꯫ ꯁ꯭ꯀꯨꯜꯁꯦ ꯀꯟꯅ ꯁꯦꯝꯒꯠ ꯁꯥꯒꯠꯇꯅ ꯑꯩꯈꯣꯏꯁꯨ ꯍꯣꯠꯅꯔꯤ꯫ ꯑꯗꯨꯕꯨ ꯂꯩꯀꯥꯏꯅꯁꯨ ꯁꯞꯄꯣꯔꯠ ꯇꯧꯅ ꯑꯣꯖꯥꯁꯤꯡꯁꯤ ꯌꯥꯝ ꯐꯖꯅ ꯁ꯭ꯀꯨꯜꯁꯤ ꯇꯥꯛꯇꯅ ꯈꯣꯠꯇꯅ ꯍꯣꯠꯅꯔꯤꯕꯅꯤ ꯁꯤꯃ꯫ ꯑꯗꯨꯒ ꯁ꯭ꯀꯨꯜꯁꯦ ꯊꯨꯒꯥꯏꯕ ꯈꯣꯠꯀꯥꯏꯕ ꯑꯗꯒꯤꯗꯤ ꯁꯨꯃꯥꯏꯅ ꯄꯣꯠ ꯆꯩ ꯍꯨꯔꯥꯟꯕ ꯈꯣꯠꯄꯁꯤ ꯌꯥꯔꯤꯈꯩ ꯇꯧꯕꯤꯒꯅꯨ꯫ ꯑꯩꯈꯣꯏꯁꯨ ꯐꯅ ꯀꯟꯅ ꯁ꯭ꯀꯨꯜ ꯐꯒꯠꯍꯟꯁꯤꯗ ꯋꯥꯡꯒꯣꯏ ꯀꯦꯟꯗ꯭ꯔꯗ ꯑꯩꯈꯣꯏꯒꯤ ꯍꯧꯖꯤꯛ ꯍꯧꯖꯤꯛ ꯂꯩꯔꯤꯕ ꯄꯥꯎꯕꯤꯗꯦꯛꯁꯤ ꯐꯖꯅ ꯁꯥꯇ꯭ꯔꯁꯤꯡ ꯍꯥꯟꯅ ꯂꯩꯔꯝꯗꯕꯗꯤ ꯍꯧꯖꯤꯛ ꯂꯩꯈꯠꯂꯛꯇꯅ ꯑꯣꯖꯥꯁꯤꯡꯁꯤꯁꯨ ꯑꯗꯨꯝ ꯐꯖꯅ ꯇꯥꯛꯇꯅ ꯈꯣꯠꯇꯅ ꯑꯉꯥꯡꯁꯤꯡ ꯐꯖꯅ ꯁꯦꯝꯒꯠꯂꯛꯏ꯫ ꯑꯗꯨꯕꯨ ꯑꯗꯨꯗ ꯑꯩꯅ ꯃꯌꯥꯝꯗ ꯑꯩꯅ ꯃꯔꯨ ꯑꯣꯏꯅ ꯊꯝꯖꯅꯤꯡꯕꯗꯤ ꯁ꯭ꯀꯨꯜꯁꯤꯗ ꯑꯇꯝꯅꯅ ꯑꯩꯈꯣꯏꯒꯤ ꯃꯃꯥꯡꯗ ꯀꯝꯄ꯭ꯌꯨꯇꯔ ꯂꯩꯔꯤꯕ, ꯍꯟꯗꯛꯀꯤ ꯊꯥ ꯑꯃꯅꯤ ꯃꯃꯥꯡꯗ ꯀꯝꯄ꯭ꯌꯨꯇꯔ ꯍꯨꯔꯥꯟꯈꯤꯕ ꯂꯩꯔꯤꯕ, ꯂꯦꯞꯇꯣꯞꯅꯆꯤꯡꯕ ꯍꯨꯔꯥꯟꯈꯤꯕꯁꯤꯡꯗꯨꯁꯨ ꯑꯗꯨꯒꯨꯝꯕꯁꯨ ꯐꯠꯇꯦ, ꯇꯧꯕꯤꯒꯅꯨ꯫ ꯑꯗꯨꯒ ꯃꯁꯤ ꯑꯩꯈꯣꯏꯅ ꯉꯁꯥꯏ ꯃꯌꯥꯝ ꯃꯦꯗꯤꯌꯥꯗꯗꯤ ꯑꯩꯈꯣꯏꯅ MLAꯅ ꯌꯦꯡꯁꯤꯟꯕꯤꯗ꯭ꯔꯦꯅ ꯍꯥꯏꯕꯒꯤ ꯃꯑꯣꯡꯗ ꯍꯦꯛ ꯀꯝꯄ꯭ꯂꯦꯟ ꯇꯧꯕꯗꯧꯅ ꯇꯧꯕ, ꯁꯣꯝꯗ ꯂꯩꯔꯤꯕ ꯁ꯭ꯄꯣꯠꯇꯗꯤ, ꯃꯅꯨꯡꯗ ꯂꯩꯔꯤꯕ ꯄꯣꯠꯇꯨꯗꯤ ꯑꯗꯨꯃꯥꯏꯅ ꯊꯨꯒꯥꯏꯕꯤꯔꯝꯃꯦ꯫ ꯏꯚꯟ ꯉꯁꯤ ꯐꯥꯎꯕ ꯕꯥꯠꯔꯨꯝ ꯇꯣꯏꯂꯦꯠꯁꯦ ꯊꯨꯒꯥꯏꯕꯤꯔꯝꯃꯦ꯫ ꯊꯨꯒꯥꯏꯔꯝꯃꯤꯕ ꯄꯣꯠꯁꯤ ꯀꯃꯥꯏꯅ ꯑꯩꯅ ꯃꯐꯝꯗ ꯐꯝꯃ ꯁꯦꯟꯅꯕꯗꯤ ꯉꯝꯕ ꯅꯠꯇꯦ꯫ ꯑꯣꯖꯥꯁꯤꯡꯁꯨ ꯅꯨꯡꯉꯥꯏꯔꯝꯃꯣꯏ꯫ ꯑꯣꯖꯥꯁꯤꯡꯁꯨ ꯀꯦꯁ ꯇꯧꯅꯤ ꯄꯨꯂꯤꯁꯇ ꯑꯗꯨ ꯑꯗꯨ ꯍꯥꯏ꯫ ꯃꯗꯨ ꯑꯩꯈꯣꯏ ꯂꯩꯀꯥꯏ ꯈꯨꯡꯒꯪ ꯂꯩꯁꯤꯡꯗ ꯑꯩꯈꯣꯏꯅ ꯇꯧꯔꯁꯨ ꯀꯅꯥꯕꯨ ꯐꯥꯔꯨꯗꯣꯏꯅꯣ? ꯈꯪꯍꯧꯗ꯭ꯔꯕꯅꯤꯅ꯫ ꯑꯗꯨꯅ ꯃꯁꯤ ꯃꯇꯨꯡ ꯇꯧꯕꯤꯒꯅꯨ꯫ ꯑꯁꯤꯃ ꯑꯩ ꯁ꯭ꯀꯨꯜꯁꯤ ꯂꯩꯀꯥꯏ ꯇꯧꯕ ꯃꯇꯝꯗ ꯃꯗꯨꯒꯤ ꯊꯕꯛꯇꯣ ꯀ꯭ꯋꯥꯂꯤꯇꯤꯁꯨ ꯐꯖꯅ ꯂꯩꯅ ꯇꯧꯒꯗꯕꯅꯤ꯫ ꯀ꯭ꯋꯥꯂꯤꯇꯤ ꯂꯩꯇꯅ ꯊꯕꯛ ꯇꯧꯕꯁꯨ ꯌꯥꯔꯣꯏ ꯋꯥꯡꯒꯣꯏ ꯀꯦꯟꯗ꯭ꯔꯗ꯫ ꯑꯩ ꯂꯩꯔꯤꯉꯩꯗꯗꯤ, ꯑꯩ ꯂꯩꯇ꯭ꯔꯒꯗꯤ ꯈꯪꯗ꯭ꯔꯦ꯫ ꯑꯗꯨꯒ ꯊꯕꯛ ꯇꯧꯕ ꯃꯇꯝꯗ ꯑꯁꯦꯡꯕ ꯔꯤꯌꯦꯂꯤꯇꯤ, ꯀ꯭ꯂꯥꯁꯔꯨꯝ ꯁꯥꯒꯅꯤ ꯍꯥꯏꯔꯒ ꯔꯤꯄꯤꯌꯥꯔꯤꯡꯒꯤ ꯋꯥꯔꯛ ꯑꯣꯔꯗꯔ ꯄꯥꯏꯔ ꯂꯥꯛꯑꯒ ꯀ꯭ꯂꯥꯁꯔꯨꯝ ꯁꯥꯕꯗꯤ ꯌꯥꯔꯣꯏ꯫ ꯍꯌꯦꯡ ꯃꯗꯨꯒꯤ ꯔꯦꯁꯄꯣꯟꯁꯤꯕꯤꯂꯤꯇꯤ ꯀꯅꯥꯅ ꯂꯧꯒꯅꯤ? ꯀ꯭ꯂꯥꯁꯔꯨꯝ ꯁꯥꯕ ꯍꯥꯏꯕꯁꯤꯗꯤ ꯌꯣꯠ ꯃꯌꯥꯝ ꯆꯪꯉꯝꯒꯅꯤ, ꯆꯦꯛ ꯃꯌꯥꯝ ꯆꯪꯉꯝꯒꯅꯤ, ꯔꯤꯄꯤꯌꯥꯔꯤꯡ ꯑꯗꯨꯗꯤ ꯋꯥꯏ ꯇꯩꯕꯅꯤ꯫ ꯀꯔꯝ ꯍꯥꯏꯅ ꯋꯥꯡꯒꯣꯏ ꯀꯦꯟꯗ꯭ꯔꯗ ꯌꯥꯗꯣꯏꯅꯣ? ꯃꯃꯥꯡꯊꯛꯇ ꯄꯥꯎꯕꯤꯗꯦꯛ ꯍꯥꯏ ꯁ꯭ꯀꯨꯜꯗ ꯅꯠꯇ꯭ꯔꯣ ꯑꯩꯈꯣꯏꯒꯤ ꯃꯌꯥꯝ? ꯑꯩꯅ ꯊꯝꯖꯅꯤꯡꯉꯤꯗꯤ ꯑꯩꯈꯣꯏꯒꯤ ꯄꯥꯎꯕꯤꯗꯦꯛ ꯍꯥꯏ ꯁ꯭ꯀꯨꯜꯗ ꯑꯩꯈꯣꯏꯒꯤ ꯁꯤꯂꯤꯡ ꯍꯥꯕꯗ ꯈꯨꯠꯅ ꯕ꯭ꯔꯣ ꯆꯤꯡꯊꯔꯒ ꯁꯥꯇ꯭ꯔ ꯁꯣꯛꯅꯕ ꯌꯥꯎꯈꯤꯕꯗꯣ, ꯃꯗꯨꯒꯤ ꯄꯣꯠꯇꯨꯗꯤ ꯑꯩꯒꯤ ꯃꯇꯝꯗꯗꯤ ꯊꯝꯃꯣꯏꯒꯦꯕꯀꯣ ꯃꯌꯥꯝ꯫ ꯑꯗꯨꯅ ꯉꯁꯥꯏꯒꯤ ꯗꯤꯄꯥꯔꯠꯃꯦꯟ, ꯑꯩꯈꯣꯏꯒꯤ ꯏꯟꯖꯤꯅꯤꯌꯥꯔꯤꯡ ꯋꯤꯡꯅ ꯍꯧꯖꯤꯛ ꯍꯧꯖꯤꯛꯁꯤ ꯃꯗꯨꯒꯤ ꯁꯤꯒꯤ ꯍꯣꯏ ꯀ꯭ꯂꯥꯁꯔꯨꯝ ꯑꯍꯨꯝ ꯁꯥꯕꯒꯤ ꯄ꯭ꯔꯣꯁꯦꯁ ꯑꯃ ꯀꯟꯅ ꯇꯧꯔꯤ꯫ ꯑꯗꯨ ꯀꯔꯝꯕ ꯃꯇꯝꯗ ꯁꯥꯒꯅꯤ, ꯀꯔꯝꯕ ꯃꯇꯝꯗ ꯇꯧꯒꯅꯤ ꯍꯥꯏꯕꯗꯨ ꯑꯊꯨꯕꯗ ꯇꯧꯔꯛꯑꯅꯤ꯫ ꯑꯗꯨꯃ ꯅꯝꯕꯔ 1꯫ ꯑꯗꯨꯒ ꯅꯝꯕꯔ 2ꯗ ꯉꯁꯥꯏꯒꯤ ꯁ꯭ꯀꯨꯜꯁꯤ ꯊꯨꯒꯥꯏꯕ, ꯌꯩꯈꯥꯏꯕ, ꯄꯣꯠ ꯆꯩ ꯍꯨꯔꯥꯟꯕꯅꯆꯤꯡꯕꯗꯣ ꯃꯁꯤꯃꯇꯪꯗꯤ ꯑꯩꯈꯣꯏ ꯈꯨꯡꯒꯪꯒꯤ ꯂꯩꯔꯤꯕ ꯏꯆꯤꯜ ꯏꯅꯥꯎ ꯑꯍꯜ ꯂꯃꯟ ꯂꯥꯏꯔꯤꯛꯁꯤꯡꯁꯤꯅ ꯃꯁꯤ ꯌꯥꯔꯤꯈꯩ ꯇꯧꯗꯅꯕ ꯍꯣꯠꯅꯕꯤꯔꯣ꯫ ꯑꯗꯨꯒ ꯅꯍꯥꯟ ꯑꯩꯈꯣꯏꯒꯤ PDFꯀꯤ ꯏꯆꯤꯜ ꯏꯅꯥꯎꯁꯤꯡꯁꯤꯅ ꯑꯩꯈꯣꯏꯒꯤ ꯄꯥꯎꯕꯤꯗꯦꯛꯀꯤ ꯄ꯭ꯔꯖꯥ ꯃꯌꯥꯝ ꯍꯥꯏꯕ ꯄꯣꯠ ꯋꯥꯐꯝ ꯑꯃ ꯊꯝꯃꯒ ꯑꯩꯈꯣꯏꯒꯤ ꯄꯥꯎꯕꯤꯗꯦꯛ ꯂꯝꯕꯤꯁꯤ ꯁꯦꯝꯕꯤꯗ꯭ꯔꯦꯅ ꯍꯥꯏꯕꯒꯤ ꯄꯣꯠ ꯑꯃ ꯍꯥꯏꯐꯦꯠ ꯑꯩꯈꯣꯏ ꯃꯦꯗꯤꯌꯥꯒꯤ ꯈꯨꯠꯊꯥꯡꯗ ꯎꯏ꯫ ꯑꯗꯨꯕꯨ ꯑꯩꯅ ꯊꯝꯖꯅꯤꯡꯕꯗꯤ ꯑꯩꯈꯣꯏꯒꯤ PMGSYꯒꯤ ꯃꯈꯥꯗ ꯂꯩꯕꯅꯦ ꯑꯩꯈꯣꯏꯒꯤ ꯄꯥꯎꯕꯤꯗꯦꯛꯀꯤ ꯁꯤꯒꯤ ꯄꯥꯎꯕꯤꯗꯦꯛꯇꯤ 3 ꯇꯨ ꯀꯣꯛꯆꯥꯏ ꯍꯥꯏꯕ ꯂꯝꯕꯤꯁꯦ, ꯄꯥꯎꯕꯤꯗꯦꯛ ꯃꯆꯤꯟꯗꯒꯤꯅ ꯑꯩꯈꯣꯏꯒꯤ ꯍꯥꯏꯋꯦꯗꯒꯤꯅ ꯀꯣꯛꯆꯥꯏ ꯐꯥꯎꯁꯤ PMGSYꯗ ꯍꯧꯖꯤꯛ ꯍꯧꯖꯤꯛ ꯑꯣꯟꯂꯥꯏꯟꯗ ꯇꯦꯟꯗꯔ ꯇꯧꯔꯒ ꯂꯥꯛꯀꯗꯧꯔꯤꯕ ꯗꯦꯠ 6ꯇ ꯑꯗꯨꯒꯤ ꯇꯦꯟꯗꯔ ꯍꯥꯡꯒꯅꯦꯅ ꯑꯩ ꯎꯖꯔꯦ꯫ ꯑꯗꯨꯅ ꯃꯌꯥꯝꯗ ꯑꯩꯅ ꯊꯝꯖꯅꯤꯡꯉꯤꯗꯤ ꯑꯩꯈꯣꯏꯒꯤ PMGSYꯒꯤ ꯂꯝꯕꯤꯁꯦ ꯁ꯭ꯇꯦꯠꯅ ꯍꯦꯛꯇ ꯁꯦꯝꯖꯤꯟꯕ ꯌꯥꯗꯦꯕꯀꯣ꯫ ꯁꯤꯃꯇꯪ ꯑꯩꯈꯣꯏꯒꯤ ꯍꯥꯏꯔꯤꯕ ꯏꯆꯤꯜ ꯏꯅꯥꯎꯁꯤꯡꯁꯨ ꯈꯪ ꯈꯪꯅ ꯍꯥꯏꯔꯛꯏꯅꯦ, ꯑꯩ ꯈꯪꯉꯦꯕꯀꯣ ꯃꯌꯥꯝ꯫ ꯑꯗꯨꯒꯨꯝꯕꯗꯨꯗꯤ ꯑꯩꯈꯣꯏ ꯁꯤꯗꯩꯁꯤꯗ ꯑꯩꯁꯨ ꯃꯁꯤꯒꯤ ꯂꯝꯕꯤꯁꯦ ꯃꯌꯥꯝ ꯐꯅ ꯀꯟꯅ ꯑꯩꯁꯨ PMGSYꯒꯤ ꯊꯕꯛꯁꯤ ꯍꯧꯗ꯭ꯔꯤꯉꯩ ꯃꯅꯨꯡꯁꯤꯗꯤ ꯑꯩꯈꯣꯏꯅ ꯁꯦꯝꯕꯁꯨ ꯌꯥꯗꯕꯅꯤꯅ ꯁꯦꯝꯖꯤꯟ ꯁꯥꯖꯤꯟꯅ ꯈꯔꯗꯤ ꯑꯗꯨꯝ ꯃꯌꯥꯝ ꯆꯠꯄ ꯅꯨꯡꯉꯥꯏꯅꯕ ꯍꯣꯠꯅꯖꯕꯅꯤ, ꯐꯅ ꯀꯟꯅꯁꯨ ꯍꯣꯠꯅꯕꯅꯤ꯫ ꯑꯗꯨꯕꯨ ꯑꯩꯅ ꯃꯔꯨ ꯑꯣꯏꯅ ꯊꯝꯖꯅꯤꯡꯉꯤꯗꯤ ꯈꯪ ꯈꯪꯅ ꯈꯪꯗꯕ ꯁꯥꯔꯒ ꯃꯦꯗꯤꯌꯥꯒꯤ ꯈꯨꯠꯊꯥꯡꯗ ꯃꯤꯌꯥꯝ ꯃꯃꯥꯡꯗ ꯋꯥꯡꯒꯣꯏ ꯀꯦꯟꯗ꯭ꯔꯗ ꯊꯕꯛ ꯇꯧꯕ ꯃꯇꯝꯗ ꯀ꯭ꯋꯥꯂꯤꯇꯤ ꯃꯦꯟꯇꯦꯟ ꯂꯩꯅ ꯊꯕꯛ ꯐꯖꯅ ꯇꯧꯕꯅꯤ ꯑꯩꯁꯨ꯫ ꯑꯗꯨꯒ ꯃꯤꯌꯥꯝꯅ ꯇꯧꯅꯗꯕ IVR road 100 food 11, 12ꯒ ꯄꯥꯛꯀꯗꯕ ꯐꯨꯠ 18 ꯃꯊꯛꯇ ꯉꯥꯛꯇꯅ ꯑꯩꯅ ꯄꯥꯛꯑ ꯇꯧꯔꯤꯁꯤ ꯋꯥꯡꯒꯣꯏ ꯀꯦꯟꯗ꯭ꯔ ꯂꯣꯏꯅꯃꯛ ꯑꯅꯝꯕꯅ ꯑꯩꯁꯦ꯫ ꯑꯗꯨꯅ ꯃꯁꯤꯒꯨꯝꯕ ꯈꯔꯅ ꯁꯤꯗꯩꯁꯤꯗ ꯑꯄꯤꯛꯄ ꯋꯥꯈꯜꯂꯣꯟꯗ ꯇꯧꯕ ꯊꯕꯛꯇꯨꯗꯤ ꯇꯧꯔꯛꯀꯅꯨ꯫ ꯑꯗꯨꯅ ꯑꯩꯈꯣꯏꯅ ꯈꯪ ꯈꯪꯅ ꯈꯪꯗꯕ ꯁꯥꯔꯒ ꯄꯪꯉꯥꯡ ꯉꯥꯡꯕꯗꯨꯁꯨ ꯇꯧꯍꯟꯅꯤꯡꯗꯦ꯫ ꯑꯗꯨꯅ ꯑꯩꯈꯣꯏ ꯂꯩꯔꯤꯕ, ꯍꯧꯖꯤꯛꯀꯤ ꯂꯩꯔꯤꯕ ꯂꯝꯕꯤ ꯊꯣꯡꯁꯤ ꯃꯇꯝꯒꯤ ꯃꯇꯨꯡ ꯏꯟꯅ ꯑꯗꯨꯝ ꯇꯧꯔꯛꯀꯅꯤ꯫ ꯍꯧꯖꯤꯛ ꯍꯧꯖꯤꯛ ꯇꯥꯡ 6ꯇ ꯑꯩꯈꯣꯏ PMGSYꯁꯤ ꯍꯥꯡꯒꯗꯧꯔꯤ, ꯑꯩꯅ ꯇꯥꯖꯔꯦ, ꯎꯖꯔꯦ꯫ ꯑꯗꯨꯅ ꯃꯗꯨꯒꯤ ꯄꯣꯠꯇꯣ ꯍꯥꯡꯉꯛꯄ ꯃꯇꯝꯗ ꯑꯁꯦꯡꯕ ꯀꯣꯟꯇ꯭ꯔꯦꯛꯇꯔꯗꯨ ꯂꯥꯛꯑꯒ ꯍꯥꯏꯔꯤꯕ ꯂꯝꯕꯤꯁꯤ ꯁꯦꯝꯕ ꯍꯧꯒꯅꯦꯕ꯫ ꯑꯗꯩ ꯁꯔꯀꯥꯔꯗ ꯑꯩꯈꯣꯏꯅ ꯊꯥ 5 ꯕꯟ ꯇꯧꯔꯁꯨ ꯁꯤ ꯂꯝꯕꯤꯁꯦ PMGSYꯗ ꯂꯩꯕꯅꯤꯅ ꯀꯅꯥꯁꯨ ꯁꯦꯝꯕꯤꯕ ꯌꯥꯔꯣꯏꯕ꯫ ꯑꯩꯒꯤ ꯄꯣꯀꯦꯠꯇꯒꯤ ꯄꯨꯊꯣꯛꯑꯒ ꯀꯤꯂꯣꯃꯤꯇꯔ 3-4 ꯁꯥꯡꯕꯁꯦ ꯁꯦꯝꯗꯧ ꯉꯥꯏꯔꯦ꯫ ꯑꯗꯨꯒꯤ ꯄꯣꯠꯇꯨꯗꯤ ꯈꯤꯇꯪ ꯀꯩꯅꯣ ꯇꯧꯁꯦ꯫ ꯑꯗꯨꯅ ꯃꯌꯥꯝꯗ ꯑꯩꯅ ꯊꯝꯖꯅꯤꯡꯉꯤꯅ, ꯊꯕꯛ ꯑꯃ ꯇꯧꯕ ꯃꯇꯝꯗ ꯀ꯭ꯋꯥꯂꯤꯇꯤ ꯂꯩꯅ ꯊꯕꯛ ꯇꯧꯁꯤ, ꯀ꯭ꯋꯥꯂꯤꯇꯤ ꯂꯩꯇꯅ ꯊꯕꯛ ꯇꯧꯒꯨꯝꯁꯤ꯫ ꯑꯗꯨꯒ ꯃꯦꯟ ꯃꯥꯟ ꯇꯥꯗꯅ ꯁ꯭ꯀꯨꯜꯗ ꯂꯥꯛꯑꯒ ꯁ꯭ꯀꯨꯜꯒꯤ ꯀꯃꯤꯇꯤꯒꯤ ꯑꯣꯊꯣꯔꯤꯇꯤꯁꯤꯡꯁꯨ, ꯑꯣꯖꯥꯁꯤꯡꯁꯨ ꯀꯩꯁꯨ ꯊꯕꯛ ꯇꯧꯕ ꯃꯇꯝꯗ ꯃꯇꯝ ꯆꯥꯅ ꯁꯤꯒꯤ ꯁ꯭ꯀꯨꯜꯁꯤꯒꯤ ꯁꯥꯇ꯭ꯔ ꯋꯥꯠꯂꯦ, ꯁꯥꯇ꯭ꯔꯁꯤꯡꯁꯤ ꯍꯧꯖꯤꯛꯁꯦ ꯍꯥꯟꯅꯗꯒꯤ ꯍꯧꯖꯤꯛꯅ ꯍꯦꯟꯅ ꯐꯒꯠꯂꯛꯑꯕꯅꯤ, ꯍꯦꯟꯅ ꯃꯁꯤꯡ ꯌꯥꯝꯈꯠꯂꯕꯅꯤ, ꯑꯣꯖꯥꯁꯨ ꯃꯁꯤꯡ ꯌꯥꯝꯈꯠꯂꯛꯑꯕꯅꯤ꯫ ꯐꯖꯅ ꯑꯣꯖꯥꯁꯤꯡꯁꯦ ꯑꯍꯤꯡ ꯅꯨꯡꯊꯤꯟ ꯇꯨꯝꯗꯕꯤ ꯀꯟꯅ ꯍꯣꯠꯅꯖꯔꯤ꯫ ꯑꯗꯨꯒ ꯁꯤꯗ ꯄꯣꯠ ꯆꯩ ꯍꯨꯔꯥꯟꯕꯤꯗꯅ ꯑꯃꯨꯛ ꯇꯧꯕꯤꯕꯗꯣ ꯃꯁꯤ ꯐꯠꯇꯦ, ꯇꯧꯕꯤꯒꯅꯨ ꯁꯤꯅꯤ ꯑꯩꯅ꯫